ꯄꯨꯟꯁꯤꯒꯤ ꯐꯝꯕꯥꯛ ꯀꯨꯝꯍꯩꯗ ꯁꯔꯨꯛ ꯌꯥꯔꯣ ꯍꯥꯏꯅ ꯁꯤꯟꯈ꯭ꯔꯕ ꯉꯥꯛꯇꯅꯤ꯫ ꯇꯣꯛꯅꯤꯡꯂꯦ ꯍꯥꯏꯗꯨꯅꯁꯨ ꯈꯣꯡ ꯊꯥꯡꯗꯣꯛꯂꯨꯕꯗꯤ ꯌꯥꯗ꯭ꯔꯕ, ꯋꯥꯔꯕꯁꯨ ꯆꯩꯅꯥ ꯈꯥꯡꯕ ꯇꯥꯕꯅꯤ꯫ ꯅꯨꯡꯉꯥꯏꯔꯛꯈꯤꯅꯤ ꯍꯥꯏꯕ ꯋꯥꯈꯜ ꯑꯗꯨꯅ ꯃꯥꯡ ꯊꯥꯗꯨꯅ꯫ ꯋꯥꯍꯩ ꯑꯗꯨ ꯉꯛꯈꯤ ꯃꯥꯗꯤ, ꯑꯗꯨꯕꯨ ꯈꯟꯊꯔꯛꯄꯗ ꯂꯩꯆꯤꯜ ꯃꯥꯅ ꯍꯥꯏꯔꯤꯕꯁꯤꯡ ꯑꯗꯨ ꯆꯨꯝꯂꯝꯒꯅꯤ ꯈꯪꯂꯛꯄꯗ ꯄꯥꯈꯠꯅ ꯂꯩꯆꯤꯜ ꯃꯥꯕꯨ ꯌꯦꯡꯂꯒ ꯍꯥꯏꯔꯛꯏ, "ꯑꯗꯨꯗꯤ ꯀꯃꯥꯏꯅ ꯇꯧꯗꯣꯏꯕ? ꯅꯪꯅ ꯁꯛꯇꯤ ꯁꯣꯟꯈ꯭ꯔꯗꯤ ꯂꯩꯔꯤꯕ ꯃꯌꯥꯝ ꯑꯁꯤ ꯀꯔꯝꯅ ꯄꯥꯟꯅꯗꯣꯏꯕ?" ꯂꯩꯆꯤꯜ ꯃꯥꯁꯨ ꯃꯊꯥ ꯁꯥꯅ, "ꯉꯝꯅꯕ ꯄꯥꯟꯅꯒꯅꯤ꯫ ꯑꯩꯒꯤ ꯈꯨꯏꯖꯤꯈꯥꯗ ꯃꯤꯇꯝꯂꯤꯕ ꯊꯋꯥꯏ ꯃꯆꯥ ꯑꯁꯤꯁꯨ ꯑꯩꯅ ꯀꯟꯒꯅꯤ꯫ ꯂꯩꯆꯤꯜ, ꯑꯩꯒꯤ ꯃꯣꯠꯅꯤ, ꯅꯪ ꯂꯥꯟꯅꯗꯤ ꯂꯧꯒꯅꯨ꯫ ꯂꯨꯆꯤꯡꯕꯗ ꯑꯃꯨꯛꯇꯪ ꯍꯥꯏꯖꯔꯨꯁꯤꯔꯥ? ꯃꯁꯤꯒꯤ ꯃꯇꯝꯁꯤꯗꯤ ꯅꯪꯕꯨ ꯆꯦꯛꯁꯤꯟꯅ ꯁꯦꯟꯅꯒꯗꯧꯕ ꯃꯇꯝꯅꯤ꯫" "ꯙꯅꯨ, ꯑꯩꯅ ꯍꯥꯏꯈ꯭ꯔꯗꯤ ꯍꯥꯏꯈ꯭ꯔꯦ꯫ ꯑꯩ ꯃꯉꯣꯟꯗ ꯋꯥꯐꯝ ꯑꯁꯤ ꯂꯣꯠꯂꯅꯤ꯫" ꯏꯔꯤꯛꯁꯨ ꯏꯁꯤꯡ ꯄꯨꯔꯒ ꯆꯪꯂꯛꯏ꯫ "ꯆꯦ, ꯏꯇꯩꯗ ꯄꯥꯎ ꯄꯤꯔꯣꯏꯗ꯭ꯔꯣ?" "ꯀꯣꯟꯅ ꯄꯤꯔꯒꯦ꯫" "ꯍꯣꯏ ꯆꯦ, ꯑꯩ ꯆꯥꯛ ꯊꯣꯡꯂꯨꯔꯒꯦ꯫" ꯍꯥꯏꯔꯝ ꯀꯥꯗꯨꯗꯒꯤ ꯊꯣꯛꯈꯤ ꯂꯩꯆꯤꯜ ꯇꯞꯅ꯫ "ꯍꯌꯦꯡꯗꯒꯤ ꯑꯩꯁꯨ ꯍꯣꯁꯄꯤꯇꯥꯜ ꯆꯠꯂꯅꯤ꯫ ꯅꯪꯁꯨ ꯆꯥꯡ ꯅꯥꯏꯗ꯭ꯔꯦ ꯍꯥꯏ꯫ ꯍꯌꯦꯡꯗꯒꯤ ꯆꯠꯂꯣ꯫ ꯍꯣꯁꯄꯤꯇꯥꯜꯗ ꯑꯗꯨꯝ ꯊꯦꯡꯅꯔꯁꯤ꯫" "ꯍꯣꯏ, ꯅꯪ ꯂꯩꯍꯧ ꯌꯥꯔꯕꯣ? ꯑꯩꯗꯤ ꯍꯧꯖꯤꯛꯁꯨ ꯉꯥꯏꯍꯥꯛ ꯌꯧꯔꯨꯒꯦ꯫" "ꯍꯣꯏ, ꯆꯠꯊꯣꯛꯎꯔꯣ꯫" ꯇꯅꯨꯁꯨ ꯍꯦꯛ ꯆꯠꯈꯤꯕꯒ ꯂꯩꯆꯤꯜ ꯉꯥꯗꯨꯅ ꯐꯝꯃꯤ꯫ ꯋꯥꯈꯜ ꯑꯗꯨꯗꯁꯨ ꯀꯔꯤꯅꯣꯃ ꯈꯜꯂꯛꯄꯗ ꯃꯁꯥ ꯄꯨꯝꯕ ꯁꯥꯎꯕꯅ ꯈꯝ ꯊꯦꯡꯈ꯭ꯔꯦ꯫ ꯊꯃꯣꯏꯗ ꯑꯣꯝꯗꯨꯅ ꯁꯥꯎꯕ ꯑꯗꯣ ꯃꯆꯤꯟ ꯊꯣꯛꯂꯛꯏ꯫ "ꯃꯁꯤ ꯄꯨꯝꯅꯃꯛ ꯍꯤꯌꯥꯏ ꯅꯪꯅꯅꯤ꯫ ꯅꯪꯕꯨ ꯊꯦꯡꯅꯕ ꯃꯤꯀꯨꯞꯇ ꯏꯈꯨꯠꯁꯤꯅ ꯄꯦꯟꯅ ꯍꯥꯠꯄ ꯉꯝꯗ꯭ꯔꯕ ꯊꯋꯥꯏ ꯃꯆꯥ ꯑꯁꯤꯒꯤ ꯊꯋꯥꯏ ꯑꯩꯅ ꯂꯧꯒꯅꯤ, ꯋꯥꯁꯛꯂꯤꯕ ꯑꯁꯤꯅꯤ꯫" ꯍꯥꯏꯅ ꯂꯩꯆꯤꯜ ꯃꯩꯆꯥꯛꯁꯤꯡ ꯑꯗꯣ ꯋꯥꯅ ꯐꯨꯝꯖꯤꯟꯈꯤ꯫ ꯑꯅꯧꯕ ꯁꯥꯏꯍꯧ ꯑꯃ ꯍꯧꯔꯒꯦ ꯈꯟꯈꯤꯗꯨꯅ꯫ ꯑꯁꯣꯝꯗꯅ ꯀꯝꯗꯧꯔꯤ, ꯂꯨꯆꯤꯡꯕ ꯃꯌꯨꯝ ꯌꯧꯔꯝꯂꯒ ꯑꯃꯨꯛ ꯊꯣꯛꯂꯛꯇꯨꯅ ꯃꯥꯒꯤ ꯇꯣꯉꯥꯟꯕ ꯌꯨꯝ ꯑꯗꯨꯗ ꯂꯥꯛꯏ꯫ ꯃꯁꯥ ꯑꯗꯣ ꯑꯁꯥꯎꯕ ꯆꯃꯝꯅꯕꯗ ꯐꯥꯊꯕ ꯉꯝꯅꯕ ꯁ꯭ꯋꯤꯃꯤꯡ ꯄꯨꯜ ꯑꯗꯨꯗ ꯐꯟ ꯆꯣꯡꯊꯩ꯫ ꯃꯍꯥꯛ ꯆꯠꯈꯤ ꯇꯥꯕꯗ ꯍꯨ ꯀꯥꯝꯕ ꯍꯩꯈ꯭ꯔꯕ ꯅꯨꯄꯥꯗꯣ ꯂꯥꯛꯏ꯫ ꯍꯤꯌꯥꯏ ꯇꯞꯂꯤ ꯇꯞꯂꯤ ꯆꯪꯁꯤꯜꯂꯛꯇꯨꯅ ꯐꯝꯂꯛꯏ ꯃꯈꯣꯡ ꯌꯥꯟꯊ꯫ ꯂꯨꯆꯤꯡꯕ ꯃꯥꯕꯨ ꯌꯦꯡꯗ ꯏꯔꯣꯏꯔꯤ꯫ ꯅꯨꯄꯥ ꯑꯗꯨꯁꯨ ꯊꯃꯣꯏꯗ ꯅꯣꯛꯇꯨꯅ ꯍꯥꯏꯔꯛꯄꯅꯤ, "ꯀꯩꯅꯣ ꯑꯩꯅ ꯇꯥꯔꯤ ꯄꯥꯎꯁꯦ? ꯑꯆꯨꯝꯕ ꯉꯥꯛꯇꯅꯤ꯫ ꯑꯗꯨꯗꯤ ꯂꯩꯆꯤꯜꯗꯤ?" "ꯃꯥꯒ ꯈꯥꯏꯅꯔꯦ꯫" "ꯍꯥꯏꯕꯗꯤ ꯋꯥ ꯂꯣꯏꯁꯤꯟꯅꯈ꯭ꯔꯕꯣ?" "ꯑꯩꯒꯤ ꯔꯣꯝꯗꯒꯤꯗꯤ ꯂꯣꯏꯈ꯭ꯔꯦ꯫ ꯃꯥꯅ ꯗꯥꯏꯚꯣꯔꯁ ꯄꯦꯄꯔꯗꯨꯗ ꯁꯥꯏꯟ ꯇꯧꯕ ꯇꯧꯗꯕ ꯍꯥꯏꯕꯗꯨꯃꯗꯤ ꯈꯪꯗ꯭ꯔꯤ꯫" "ꯅꯪꯅ ꯍꯥꯏꯁꯦ ꯅꯣꯏ ꯐꯦꯃꯤꯂꯤꯁꯨ ꯂꯣꯏ ꯈꯪꯉꯕꯣ?" "ꯍꯤꯌꯥꯏ, ꯌꯥꯝꯃꯜꯂꯤ ꯋꯥꯍꯪꯗꯣ꯫ ꯏꯃꯨꯡ ꯃꯅꯨꯡ ꯈꯪꯍꯟꯕ ꯌꯥꯕ ꯋꯥ ꯅꯠꯇꯦ ꯍꯧꯖꯤꯛꯀꯤꯗꯤ꯫ ꯀꯣꯟꯅ ꯈꯪꯖꯔꯛꯁꯅꯨ꯫ ꯅꯪꯒꯤ ꯁꯛꯇꯤꯗꯤ ꯀꯝꯗꯧꯔꯤ?" ꯂꯨꯆꯤꯡꯕꯁꯨ ꯀꯨꯏꯔꯦ ꯃꯥꯒꯤ ꯁꯛꯇꯤ ꯌꯦꯡꯂꯨꯗꯕ꯫ ꯄꯨꯖꯥꯅ ꯍꯥꯏꯈꯤꯕꯒꯤ ꯃꯇꯨꯡ ꯏꯟꯅꯗꯤ ꯃꯥ ꯁꯛꯇꯤ ꯀꯜꯂꯝꯒꯅꯤ꯫ ꯑꯗꯨꯕꯨ ꯑꯃꯨꯛꯇꯪ ꯃꯃꯤꯠ ꯎꯏꯁꯤꯜꯂꯒ ꯄꯥꯡꯂꯛꯄ ꯃꯤꯀꯨꯞꯇ ꯁꯛꯇꯤ ꯈꯔ ꯍꯜꯂꯝꯂꯦ꯫ ꯑꯗꯨꯕꯨ ꯃꯥꯒꯤ ꯑꯁꯦꯡꯕꯗꯒꯤꯗꯤ ꯇꯥꯔꯤ꯫ ꯍꯤꯌꯥꯏ ꯊꯃꯣꯏꯗ ꯄꯦꯜꯂꯤ, ꯇꯞꯅ ꯅꯨꯡꯉꯥꯏꯇꯕ ꯁꯥꯗꯨꯅ, "ꯑꯣꯔꯦꯟꯖ ꯑꯣꯏꯔꯦ, ꯔꯦꯗ ꯑꯣꯏꯗ꯭ꯔꯦ, ꯑꯩꯒ ꯆꯞ ꯃꯥꯟꯅꯔꯦ꯫" ꯂꯨꯆꯤꯡꯕꯁꯨ ꯉꯛꯅ, "ꯑꯩꯗꯤ ꯀꯩꯒꯤ ꯁꯤ ꯑꯣꯏꯊꯣꯛꯄ?" ꯍꯥꯏꯅ ꯋꯥꯈꯜ ꯑꯗꯨꯗ ꯃꯈꯜ ꯀꯌꯥꯒꯤ ꯋꯥꯍꯪ ꯍꯪꯖꯈ꯭ꯔꯦ꯫ ꯍꯤꯌꯥꯏ ꯇꯞꯅ ꯍꯧꯒꯠꯂꯛꯇꯨꯅ, "ꯂꯨꯆꯤꯡꯕ, ꯅꯪ ꯗꯥꯏꯃꯟ ꯑꯗꯨ ꯀꯔꯤꯝꯇ ꯈꯪꯗꯕ꯭ꯔꯥ?" ꯂꯨꯆꯤꯡꯕ ꯌꯦꯡꯂꯛꯏ꯫ "ꯗꯥꯏꯃꯟ ꯄꯣꯠꯁꯛ ꯑꯗꯨ ꯐꯪꯂꯕꯗꯤ ꯑꯩ ꯆꯠꯈ꯭ꯔꯒꯅꯤ꯫ ꯅꯪ ꯈꯪꯕ꯭ꯔꯥ ꯃꯐꯝ?" "ꯑꯩ ꯈꯪꯉꯤ ꯍꯥꯏꯕꯗꯤ ꯅꯠꯇꯦ꯫ ꯂꯩꯆꯤꯜ ꯃꯥꯕꯨ ꯆꯤꯡꯅꯩ꯫ ꯅꯪꯅ ꯅꯅꯥꯛꯇꯒꯤ ꯂꯥꯞꯅ ꯊꯝꯂꯤꯕ ꯅꯪꯒꯤ ꯂꯥꯟꯕ ꯑꯣꯏꯒꯅꯤ꯫ ꯅꯅꯥꯛꯇ ꯊꯝꯗꯨꯅ ꯈꯣꯡꯊꯥꯡ ꯈꯨꯗꯤꯡ ꯌꯦꯡꯁꯤꯜꯂꯨ꯫" ꯍꯥꯏꯗꯨꯅ ꯅꯣꯛꯃꯤ ꯅꯣꯛ ꯊꯣꯛꯈ꯭ꯔꯦ꯫ ꯂꯨꯆꯤꯡꯕꯁꯨ ꯈꯜꯂꯤ, ꯍꯤꯌꯥꯏꯁꯤꯅ ꯍꯥꯏꯔꯤꯕ ꯋꯥ ꯑꯁꯤ ꯀꯌꯥꯃꯨꯛ ꯆꯨꯝꯂꯕꯅꯣ ꯍꯥꯏꯅ꯫ ꯀꯔꯝꯕ ꯕꯤꯆꯥꯔ ꯑꯃ ꯂꯦꯞꯈꯤꯗꯨꯅꯅꯣ ꯅꯣꯛꯐꯦꯠ ꯇꯧꯈꯤꯕ ꯃꯥꯏꯊꯣꯡꯗ꯫ ꯂꯩꯁꯅꯥꯅ ꯍꯥꯏꯕ ꯄꯥꯎꯗꯒꯤ ꯄꯨꯖꯥ ꯃꯥꯡꯈ꯭ꯔꯦ ꯍꯥꯏꯕ ꯇꯥꯔꯦ꯫ ꯑꯗꯨꯕꯨ ꯂꯣꯌꯥ ꯊꯣꯏꯅ ꯈꯜꯂꯨꯗ꯭ꯔꯦ꯫ ꯃꯆꯦ ꯑꯗꯣ ꯃꯅꯤꯡ ꯇꯝꯅ ꯂꯩꯈ꯭ꯔꯁꯅꯨ ꯍꯥꯏꯗꯨꯅ ꯅꯤꯡꯈ꯭ꯔꯦ ꯄꯨꯛꯅꯤꯡꯗ꯫ ꯑꯗꯨꯕꯨ ꯃꯥ ꯇꯅꯨꯅ ꯃꯥꯕꯨ ꯋꯥꯔꯧꯈꯤꯕ ꯑꯗꯨꯃꯗꯤ ꯇꯁꯦꯡꯅ ꯈꯥꯡꯕꯗ ꯋꯥꯔꯦ꯫ ꯍꯣꯁꯄꯤꯇꯥꯜ ꯆꯠꯀꯦ ꯈꯪꯕꯗ ꯒꯥꯔꯤ ꯑꯗꯨ ꯊꯧꯖꯤꯜꯂꯛꯏ꯫ ꯒꯥꯔꯤ ꯃꯐꯝ ꯆꯥꯅ ꯈꯥꯝꯂꯝꯂꯒ ꯀꯨꯝꯊꯔꯛꯇꯨꯅ ꯀꯥꯎꯟꯇꯔꯔꯣꯝꯗ ꯆꯪꯁꯤꯜꯂꯛꯏ꯫ ꯂꯩꯔꯝꯃꯤ ꯁꯛꯇꯝ ꯑꯗꯣ ꯃꯊꯧ ꯆꯤꯟꯕꯤ ꯑꯃꯒꯨꯝ ꯆꯦ ꯑꯃ ꯌꯦꯡꯗꯨꯅ꯫ ꯅꯨꯄꯥ ꯃꯥꯁꯨ ꯆꯪꯁꯤꯜꯂꯛꯂꯒ ꯀꯥꯎꯟꯇꯔ ꯃꯥꯡꯗ ꯂꯦꯞꯁꯤꯜꯂꯛꯏ꯫ ꯃꯤ ꯑꯃ ꯂꯥꯛꯈꯤꯕꯒꯤ ꯃꯤ ꯑꯃ ꯂꯦꯞꯈꯤ ꯍꯥꯏꯕꯗꯤ ꯈꯪꯉꯤ, ꯑꯗꯨꯕꯨ ꯀꯧꯔꯛꯇꯕ, ꯋꯥ ꯑꯝꯇ ꯍꯥꯏꯔꯛꯇꯕꯗ ꯇꯅꯨ ꯌꯦꯡꯈꯠꯂꯛꯏ꯫ ꯂꯦꯞꯂꯝꯕ ꯃꯤꯁꯛ ꯎꯔꯕꯗ ꯃꯆꯤꯟ ꯄꯩꯊꯣꯛꯏ꯫ ꯂꯣꯌꯥꯅ, "ꯋꯥꯔꯧꯕꯒꯤ ꯃꯔꯝ ꯍꯥꯏꯔꯛꯑꯣ꯫" ꯊꯕꯛ ꯂꯩꯇ꯭ꯔꯕꯗꯤ ꯍꯟꯕꯤꯈꯣ꯫ ꯊꯕꯛꯀꯤ ꯃꯐꯝꯅꯤ, ꯑꯇꯣꯞꯄ ꯋꯥꯔꯤ ꯁꯥꯟꯅꯐꯝ ꯅꯠꯇꯦ꯫" "ꯁꯤꯁꯨ ꯊꯕꯛꯅꯤ, ꯑꯇꯣꯞꯄ ꯀꯔꯤꯁꯨ ꯂꯩꯇꯕ ꯋꯥꯔꯤ ꯑꯃ ꯅꯠꯇꯦ꯫ ꯃꯔꯝ ꯁꯠ ꯍꯥꯏꯔꯣ, ꯅꯠꯇ꯭ꯔꯗꯤ ꯑꯩ ꯆꯠꯄ ꯉꯝꯂꯣꯏ꯫" "ꯌꯥꯔꯦ, ꯅꯈꯣꯏꯅ ꯑꯩꯕꯨ ꯊꯥꯖꯗꯕꯅꯤ꯫ ꯋꯥ ꯌꯥꯝ ꯉꯥꯡꯂꯛꯀꯅꯨ꯫" "ꯑꯩꯅ ꯅꯉꯣꯟꯗ ꯃꯇꯧ ꯀꯔꯝꯅ ꯊꯥꯖꯗ꯭ꯔꯤꯕ?" "ꯂꯣꯌꯥ, ꯃꯐꯝꯁꯤꯗ ꯑꯗꯨꯒꯤ ꯋꯥꯔꯤꯗꯣ ꯁꯥꯟꯅꯕ ꯌꯥꯕ ꯅꯠꯇꯦ꯫ ꯄꯦꯁꯦꯟ ꯑꯅꯤ ꯃꯥꯡꯂꯤꯕꯅꯤ, ꯅꯆꯦꯁꯨ ꯌꯥꯎꯔꯤꯕꯅꯤ꯫" "ꯃꯥꯡꯖꯈ꯭ꯔꯁꯅꯨ, ꯃꯅꯤꯡ ꯇꯝꯅ ꯂꯩꯖꯈ꯭ꯔꯁꯅꯨ꯫" "ꯄꯨꯂꯤꯁꯅ ꯀꯟꯅ ꯊꯤꯔꯤꯕꯅꯤ, ꯑꯗꯨꯒ ꯃꯤꯍꯥꯠꯁꯤꯡꯒꯤ ꯃꯇꯥꯡꯗ ꯄꯨꯂꯤꯁꯁꯤꯡꯅ ꯊꯤꯒꯠꯂꯤ ꯍꯥꯏꯕ ꯈꯪꯉꯨ꯫ ꯃꯥꯂꯦꯝ ꯁꯔꯥ ꯁꯜꯂꯛꯂꯕ ꯗꯦꯃꯣꯟꯒꯤ ꯋꯥꯔꯤ ꯑꯁꯤꯅ ꯅꯣꯡꯃ ꯅꯣꯡꯃꯒꯤ ꯁꯤꯔꯛꯂꯤꯕ ꯃꯤ ꯀꯅꯥꯅ ꯆꯤꯡꯅꯔꯣꯏ? ꯕꯤꯜꯗꯤꯡ ꯑꯗꯨꯗ ꯄꯨꯟꯕ ꯇꯣꯛꯑꯣ꯫ ꯑꯔꯣꯠꯄ ꯑꯦꯖꯦꯟꯁꯤꯅꯤ꯫ ꯄꯨꯂꯤꯁꯅ ꯈꯪꯈ꯭ꯔꯗꯤ ꯅꯣꯏꯕꯨ ꯐꯥꯈꯤꯅꯤ꯫ ꯆꯠꯂꯣ ꯌꯥꯔꯦ꯫" "ꯋꯥꯔꯧꯕꯒꯤ ꯃꯔꯝ ꯍꯥꯏꯌꯨ ꯍꯥꯏꯕꯅꯤ, ꯑꯗꯨ ꯍꯥꯏꯌꯨ ꯍꯥꯏꯕ ꯅꯠꯇꯦ꯫" "ꯀꯣꯟꯅ ꯁꯥꯟꯅꯁꯤꯕ꯫" ꯂꯣꯌꯥ ꯐꯠ ꯃꯅꯨꯡꯗ ꯆꯪꯁꯤꯜꯂꯛꯇꯨꯅ ꯇꯅꯨꯒꯤ ꯈꯨꯗꯥꯡ ꯇꯥꯞ ꯄꯥꯏꯔꯒ ꯆꯤꯡꯗꯨꯅ ꯄꯨꯊꯣꯔꯛꯂꯤ꯫ ꯃꯥꯁꯨ ꯏꯀꯥꯏꯔꯛꯏ ꯃꯌꯥꯝ ꯃꯥꯡꯗ꯫ ꯒꯥꯔꯗꯦꯟ ꯑꯗꯨ ꯇꯝꯅ ꯆꯤꯡꯈ꯭ꯔꯦ꯫ "ꯃꯔꯝ ꯍꯥꯏꯔꯛꯇ꯭ꯔꯤꯕ ꯃꯈꯩ ꯑꯩ ꯆꯠꯂꯣꯏ꯫" ꯇꯅꯨ ꯁꯥꯎꯔꯞ꯫ "ꯃꯇꯥꯡꯗꯨꯗ ꯅꯣꯏꯅ ꯑꯩ ꯀꯥꯎꯔꯤꯗꯣ ꯑꯗꯨꯅꯤ ꯑꯩꯅ ꯋꯥꯔꯧꯕ꯫ ꯋꯤꯆ ꯑꯩꯈꯣꯏꯁꯦ ꯃꯤꯒꯤ ꯊꯋꯥꯏ ꯍꯥꯠꯄ ꯉꯝꯃꯦ ꯍꯥꯏꯕ ꯅꯤꯡꯁꯤꯡꯗꯕ꯭ꯔꯥ?" ꯈꯜꯂꯨꯗꯦ, ꯈꯪꯂꯕꯁꯨ ꯃꯤꯀꯨꯞ ꯑꯗꯨꯗ ꯂꯥꯝꯁꯤꯜꯂꯨꯗꯦ꯫ ꯂꯣꯌꯥ ꯃꯀꯣꯛ ꯇꯞꯅ ꯄꯥꯏ, ꯁꯣꯔ ꯑꯁꯥꯡꯕ ꯑꯃ ꯍꯣꯟꯗꯣꯛꯂꯒ, "ꯁꯣꯏꯈ꯭ꯔꯦ꯫ ꯇꯁꯦꯡꯅ ꯑꯋꯥꯕ ꯂꯛꯇ ꯃꯗꯨꯒꯤ ꯋꯥꯈꯜ ꯁꯨꯡꯂꯩ ꯂꯩꯔꯨꯗꯕꯅꯤ꯫ ꯑꯩ ꯁꯣꯏꯈ꯭ꯔꯦ꯫ ꯅꯪꯕꯨ ꯑꯗꯣꯝꯅ ꯍꯨꯟꯗꯣꯛꯇꯨꯅ ꯊꯝꯕ ꯑꯩ ꯉꯝꯂꯣꯏ꯫" "ꯊꯕꯛꯅꯦ ꯇꯧꯔꯤꯁꯦ꯫" "ꯅꯪ ꯅꯁꯥ ꯀꯜꯂꯕ꯭ꯔꯥ? ꯑꯩꯅ ꯅꯪꯒꯤ ꯑꯃꯨꯛ ꯍꯟꯅ ꯂꯧꯔꯔꯣꯏ ꯍꯥꯏꯅ ꯈꯜꯂꯝꯕꯅꯤ, ꯑꯗꯨꯕꯨ ꯇꯅꯨ, ꯋꯥꯔꯤ ꯂꯣꯏꯁꯤꯜꯂꯁꯤ꯫ ꯅꯪꯒꯤ ꯏ ꯄꯥꯝꯃꯤ꯫ ꯗꯥꯏꯃꯟꯒꯤ ꯂꯩꯐꯝ ꯊꯤꯔꯁꯤ꯫" ꯇꯅꯨ ꯃꯥꯁꯨ ꯃꯃꯤꯠ ꯀꯨꯞꯇ ꯌꯦꯡꯂꯛꯈ꯭ꯔꯦ꯫ ꯃꯤꯠꯂꯨ ꯑꯅꯤꯅ ꯀꯔꯝꯕ ꯐꯤꯔꯦꯞ ꯑꯃ ꯂꯧꯈ꯭ꯔꯕꯅꯣ ꯍꯥꯏꯕ ꯑꯗꯨꯗꯤ ꯈꯪꯕ ꯉꯝꯗ꯭ꯔꯦ꯫ ꯑꯁꯣꯝꯗꯅ ꯏꯊꯥ ꯊꯥꯖꯗ ꯂꯨꯆꯤꯡꯕ ꯁꯥꯎꯕ ꯄꯨꯝꯕ ꯐꯥꯖꯤꯟ ꯂꯩꯆꯤꯜꯍꯣꯏꯒꯤ ꯁꯨꯃꯥꯡ ꯇꯝꯅ ꯒꯥꯔꯤ ꯑꯗꯨ ꯊꯧꯖꯤꯜꯂꯛꯂꯒ ꯈꯥꯝꯃꯤ꯫ ꯍꯦꯛ ꯆꯪꯕꯗꯤ ꯃꯥꯁꯨ ꯉꯝꯂꯨꯗꯦ꯫ ꯑꯗꯨꯝꯅ ꯌꯨꯝ ꯑꯗꯨꯗ ꯌꯦꯡꯗꯨꯅ ꯂꯦꯞꯂꯤꯉꯩ ꯃꯤꯀꯨꯞ ꯑꯗꯨꯗ ꯏꯔꯤꯛꯁꯨ ꯐꯠ ꯊꯣꯛꯂꯛꯏ꯫ ꯂꯨꯆꯤꯡꯕ ꯎꯕꯗ ꯅꯣꯛꯃꯤ ꯅꯣꯛꯃꯤ ꯇꯧꯗꯨꯅ, "ꯏꯊꯦ, ꯂꯥꯛꯏꯔꯣ? ꯅꯆꯦꯗꯤ?" "ꯃꯥꯒꯤ ꯀꯥꯗ ꯂꯩꯈꯤꯕꯅꯦ꯫ ꯀꯧꯊꯣꯔꯛꯑꯣ, ꯆꯠꯁꯦ ꯍꯥꯏꯌꯣ ꯌꯨꯝꯗ꯫" "ꯏꯇꯩ ꯑꯗꯨꯝ ꯆꯪꯂꯨꯔꯣ, ꯑꯩ ꯊꯕꯛ ꯑꯝꯇ ꯆꯠꯂꯨꯈꯤꯒꯦ," ꯍꯥꯏꯔꯝ ꯅꯣꯛꯃꯤ ꯅꯣꯛꯃꯤ ꯆꯦꯟꯈꯤ꯫ ꯂꯨꯆꯤꯡꯕꯁꯨ ꯑꯄꯨꯅꯕ ꯑꯃꯅ ꯄꯨꯕꯒꯨꯝ ꯃꯈꯣꯡ ꯑꯗꯣ ꯊꯥꯡꯖꯤꯜꯂꯛꯇꯨꯅ ꯇꯞꯂꯤ ꯇꯞꯂꯤ ꯂꯩꯆꯤꯜ ꯃꯥꯅ ꯂꯩꯔꯤꯕ ꯀꯥ ꯑꯗꯨꯗ ꯇꯝꯅ ꯆꯪꯂꯛꯏ꯫ ꯊꯣꯡ ꯑꯗꯨꯁꯨ ꯍꯦꯛ ꯍꯥꯡꯗꯣꯛꯄꯗꯤ ꯉꯝꯂꯨꯗꯦ꯫ ꯊꯣꯡꯖꯤꯟ ꯑꯗꯨꯗ ꯂꯦꯞꯇꯨꯅ ꯊꯣꯡ ꯑꯗꯨꯕꯨ ꯌꯥꯝꯅ ꯃꯨꯟꯅ ꯌꯦꯡꯗꯨꯅ ꯂꯩ꯫ ꯑꯗꯨꯝ ꯉꯥꯏꯍꯥꯛ ꯂꯦꯞꯂꯤꯉꯩ ꯂꯣꯟꯁꯤꯜꯂꯝꯕ ꯊꯣꯡ ꯍꯥꯡꯗꯨꯅ ꯁꯠ ꯊꯣꯛꯂꯛꯄꯅꯤ ꯅꯨꯄꯤ ꯑꯗꯣ꯫ ꯅꯨꯄꯥ ꯃꯉꯣꯟꯗ ꯃꯃꯤꯠ ꯃꯅꯥ ꯑꯣꯟꯗ ꯗꯣꯡ ꯋꯥꯏꯁꯤꯜꯂꯤ꯫ ꯅꯨꯄꯥ ꯃꯥꯁꯨ ꯁꯨꯛꯏ꯫ "ꯅꯃꯤꯠ ꯅꯅꯥꯗꯨ ꯌꯦꯡꯉ ꯆꯠꯄ ꯍꯩꯇꯕ꯭ꯔꯥ?" ꯅꯨꯄꯤ ꯃꯥꯗꯨ ꯏꯉꯛ ꯉꯛꯅ ꯌꯦꯡꯂꯛꯇꯨꯅ, "ꯅꯪꯅ ꯑꯗꯨꯗ ꯂꯦꯞꯂꯝꯒꯅꯤ ꯍꯥꯏꯗꯤ ꯀꯅꯥꯅ ꯈꯪꯗꯣꯏꯕ? ꯊꯧ ꯂꯩꯇꯅ ꯄ꯭ꯔꯞ ꯄ꯭ꯔꯞ ꯂꯥꯛꯑꯒ ꯂꯦꯞꯄꯤꯔꯝꯃꯤ꯫ ꯑꯩꯒꯤ ꯏꯔꯥꯜꯅꯤ ꯍꯥꯏꯗꯣꯏꯔꯣ ꯑꯗꯨꯁꯨ? ꯀꯔꯤ ꯇꯧꯕ ꯂꯥꯛꯄꯤꯕꯅꯣ?" ꯂꯨꯆꯤꯡꯕ ꯅꯨꯄꯤ ꯃꯥꯕꯨ ꯍꯥꯏꯔꯞ ꯌꯦꯡꯂꯛꯑꯒ, "ꯌꯨꯝ ꯆꯠꯁꯤ꯫" ꯊꯥꯖꯗ ꯍꯥꯏꯔꯛꯄ ꯋꯥꯍꯩ ꯑꯗꯨꯗ ꯉꯛꯈ꯭ꯔꯦ ꯃꯥꯗꯤ꯫ ꯌꯥꯝꯅꯁꯨ ꯊꯥꯖꯗꯕ ꯃꯤꯠꯌꯦꯡ ꯑꯃ ꯌꯦꯡꯂꯛꯇꯨꯅ, "ꯆꯠꯈ꯭ꯔꯣꯅꯁꯨ ꯇꯥꯟꯕꯤꯔꯒ ꯑꯃꯨꯛ ꯂꯧꯕ ꯂꯥꯛꯄꯤꯔꯤꯕ? ꯅꯃꯥꯏꯗꯨꯗꯝ ꯏꯀꯥꯏꯗ꯭ꯔꯣ? ꯑꯩ ꯂꯥꯛꯄ ꯉꯝꯂꯔꯣꯏ꯫" "ꯃꯔꯩ ꯇꯧꯅꯨ꯫ ꯅꯪ ꯂꯧꯕ ꯂꯥꯛꯏꯁꯦ ꯃꯔꯝ ꯈꯪꯕ꯭ꯔꯣ?" "ꯀꯩꯒꯤ ꯑꯣꯏꯔꯝꯅꯤ? ꯅꯅꯥꯛꯇ ꯊꯝꯂꯒ ꯀꯨꯞꯁꯦꯟ ꯁꯦꯟꯅꯒꯦ ꯈꯟꯕꯤꯔꯤꯕ ꯅꯠꯇ꯭ꯔꯣ? ꯑꯃꯨꯛꯁꯨ ꯊꯦꯝꯕ, ꯑꯃꯨꯛꯁꯨ ꯀꯞꯍꯟꯕ, ꯑꯃꯨꯛꯁꯨ ꯅꯨꯡꯁꯤꯕ ꯃꯥꯟꯕ, ꯑꯃꯨꯛꯁꯨ ꯅꯤꯡꯁꯤꯡꯕ ꯄꯥꯝꯖꯗ꯭ꯔꯦ꯫" ꯍꯥꯏꯅ ꯁꯠ ꯂꯩꯗꯨꯅ ꯀꯨꯝꯈꯤ꯫ ꯅꯨꯄꯥ ꯃꯥꯁꯨ ꯑꯉꯥꯡ ꯃꯆꯥꯒꯨꯝ ꯅꯤꯡꯉꯥꯏ ꯇꯧꯗꯨꯅ, "ꯆꯠꯇꯕ ꯌꯥꯔꯣꯏꯌꯦ꯫" "ꯅꯪꯒ ꯑꯩꯒ ꯈꯥꯏꯅꯔꯦ꯫ ꯗꯥꯏꯚꯔꯁ ꯄꯦꯄꯔ ꯄꯤꯕꯤꯔꯛꯈ꯭ꯔꯕꯗꯨꯗꯤ?" "ꯁꯥꯏꯟ ꯇꯧꯈ꯭ꯔꯕꯣ?" "ꯏꯇꯤꯛ ꯆꯥꯗꯦ ꯃꯗꯨꯗ ꯁꯥꯏꯟ ꯇꯧꯕ꯫" "ꯑꯗꯨꯗꯤ ꯍꯜꯂꯁꯤ꯫" "ꯑꯩ ꯉꯝꯂꯣꯏ꯫ ꯅꯪꯅ ꯍꯥꯏꯔꯒ ꯄꯪꯏꯟꯗ ꯏꯟꯕ ꯃꯤꯗꯣ ꯑꯩꯗꯤ ꯑꯣꯏꯔꯣꯏ꯫" "ꯏꯃꯥ ꯄꯥꯕꯨꯡꯅ ꯆꯤꯡꯅꯈꯤꯅꯤ꯫ ꯊꯣꯏꯒꯤ ꯑꯁꯇꯤ ꯁꯣꯔꯥꯠ ꯂꯩꯔꯤ꯫ ꯃꯁꯤ ꯐꯥꯎꯕꯗꯤ ꯂꯣꯠꯈꯤꯁꯤ, ꯑꯗꯨꯒ ꯈꯥꯏꯅꯔꯁꯤ, ꯀꯥꯏꯅꯁꯤ꯫" "ꯑꯣꯍꯣ, ꯏꯃꯥ ꯄꯥꯕꯨꯡ ꯀꯤꯕꯒꯤ ꯑꯣꯏꯔꯦ꯫ ꯑꯗꯨꯗꯤ ꯂꯦꯡꯕꯤꯈ꯭ꯔꯣ꯫" "ꯂꯩꯆꯤꯜ꯫" "ꯀꯔꯤꯅꯣ?" ꯂꯨꯆꯤꯡꯕ ꯐꯠ ꯆꯪꯁꯤꯜꯂꯛꯂꯒ ꯂꯩꯆꯤꯜ ꯃꯍꯥꯛꯀꯤ ꯈꯨꯗꯥꯡ ꯇꯥꯞ ꯄꯥꯏ ꯆꯤꯡꯗꯨꯅ ꯄꯨꯊꯣꯔꯛꯂꯦ꯫ ꯈꯥꯝꯂꯤꯕ ꯒꯥꯔꯤ ꯑꯗꯨ ꯇꯝꯅ ꯆꯤꯡꯁꯤꯟꯈ꯭ꯔꯒ ꯀꯥꯈꯠꯍꯟꯈꯤ꯫ ꯃꯥꯁꯨ ꯐꯠ ꯀꯥꯔꯛꯇꯨꯅ ꯒꯥꯔꯤ ꯊꯧꯕ ꯍꯧꯈ꯭ꯔꯦ꯫ "ꯅꯨꯄꯥꯅꯤ ꯉꯝꯃꯤꯁꯤꯔꯥ? ꯏꯔꯤꯛꯇꯁꯨ ꯀꯔꯤꯝꯇ ꯍꯥꯏꯔꯝꯗꯦ ꯑꯩ꯫ ꯈꯥꯝꯃꯣ ꯍꯥꯏꯕꯅꯦ!" ꯊꯧꯔꯁꯨ ꯆꯣꯡꯊꯈꯤꯕ ꯉꯝꯃꯤ ꯑꯩ ꯀꯤꯕꯤꯗꯦꯀꯣ꯫ ꯋꯥ ꯌꯥꯝ ꯉꯥꯡꯒꯅꯨ꯫ ꯑꯩꯅ ꯅꯪ ꯂꯧ ꯂꯥꯛꯑꯦ ꯀꯥꯏꯅ ꯅꯨꯡꯁꯤꯕꯒꯤ ꯅꯠꯇꯦ, ꯈꯪꯉꯕ? ꯑꯗꯨꯒꯤꯅꯦ ꯍꯥꯏꯔꯤꯁꯦ, ꯑꯩ ꯊꯝꯕꯤꯔꯝꯃꯣꯅ ꯍꯥꯏꯖꯔꯤꯁꯦ꯫ ꯅꯨꯡꯁꯤꯔꯣꯏ, ꯅꯤꯡꯁꯤꯡꯂꯣꯏ ꯈꯟꯅ ꯂꯩꯔꯝꯂꯒ ꯍꯌꯦꯡ ꯑꯃꯨꯛ ꯈꯪꯅꯨꯡ ꯅꯨꯡꯁꯤꯈ꯭ꯔꯗꯤ ꯅꯪꯗꯤ ꯑꯩ ꯀꯃꯥꯏꯅ ꯍꯥꯠꯇꯣꯏꯕ? ꯍꯟꯗꯛꯇꯤ ꯋꯥ ꯉꯥꯡꯗꯕꯤ ꯅꯨꯄꯤ ꯃꯥꯕꯨ ꯈꯥꯅ ꯌꯦꯡꯂꯛꯏ꯫ ꯂꯩꯆꯤꯜ ꯃꯥꯁꯨ ꯃꯆꯤꯠ ꯐꯦꯠ ꯂꯩꯊꯣꯛꯂꯒ ꯅꯥꯀꯟ ꯑꯣꯟꯗꯨꯅ ꯇꯣꯡꯈ꯭ꯔꯦ꯫ ꯃꯥꯏꯊꯣꯡ ꯑꯗꯣ, ꯁꯛꯇꯝ ꯑꯗꯣ ꯊꯃꯣꯏꯗ ꯄꯥꯟꯈꯤ ꯑꯀꯟꯕ ꯁꯥꯐꯨ ꯑꯃꯅ꯫ ꯑꯗꯨꯕꯨ ꯈꯪꯂꯔꯣꯏ ꯈꯟꯈ꯭ꯔꯕꯅ ꯃꯥꯡꯗꯣ ꯑꯣꯟꯗꯨꯅ ꯑꯃꯨꯛ ꯇꯧꯔꯛꯂꯤ꯫ ꯃꯌꯨꯝ ꯌꯧꯔꯕꯗ ꯂꯩꯆꯤꯜ ꯊꯨꯅ ꯆꯪꯁꯤꯜꯂꯛꯏ꯫ ꯂꯨꯆꯤꯡ ꯉꯛꯅ ꯌꯦꯡꯍꯧꯏ꯫ ꯃꯅꯨꯡ ꯇꯝꯅ ꯆꯪꯁꯤꯜꯂꯛꯂꯒ ꯔꯤꯅꯥꯒꯤ ꯅꯥꯛꯇ ꯐꯝꯂꯛꯇꯨꯅ, "ꯏꯃꯥ, ꯑꯩꯉꯣꯟꯗꯗꯤ ꯄꯥꯎꯁꯨ ꯍꯥꯏꯔꯛꯇꯦ꯫ ꯃꯇꯥꯡ ꯆꯥꯅ ꯂꯥꯛꯄ ꯉꯝꯍꯧꯗ꯭ꯔꯦ꯫ ꯅꯃꯧ ꯑꯩꯕꯨ ꯋꯥꯔꯧꯕ꯭ꯔꯥ? ꯊꯣꯏꯒꯤ ꯑꯔꯣꯏꯕ ꯃꯤꯀꯨꯞꯇꯁꯨ ꯑꯩ ꯌꯥꯎꯕ ꯉꯝꯍꯧꯗ꯭ꯔꯦ꯫" ꯔꯤꯅꯥ ꯂꯩꯆꯤꯜ ꯃꯥꯕꯨ ꯀꯣꯜꯂꯒ ꯀꯞꯂꯛꯂꯤ, ꯃꯈꯣꯜ ꯈꯖꯤꯛ ꯐꯥꯖꯤꯟꯗꯨꯅ, "ꯃꯧ, ꯏꯃꯥꯅ ꯅꯪꯕꯨ ꯀꯔꯤꯒꯤ ꯋꯥꯔꯧꯗꯣꯏꯅꯣ? ꯏꯃꯥꯒꯤ ꯏꯆꯥ ꯅꯤꯉꯣꯜ ꯅꯨꯡꯁꯤꯕꯤꯗꯣ ꯉꯁꯤꯗꯤ ꯃꯃꯥ ꯑꯩꯕꯨ ꯊꯥꯗꯣꯛꯂꯝ ꯆꯠꯈ꯭ꯔꯦ꯫ ꯅꯪꯗꯤ ꯏꯃꯥꯕꯨ ꯊꯥꯗꯣꯛꯇꯨꯅ ꯃꯐꯝ ꯀꯩꯗꯁꯨ ꯆꯠꯈ꯭ꯔꯅꯨ꯫ ꯍꯟꯗꯛꯁꯨ ꯏꯃꯧꯅ ꯊꯥꯗꯣꯛꯂꯝꯂꯕꯗꯤ ꯏꯃꯥꯗꯤ ꯁꯤꯔꯅꯤ꯫ ꯅꯪꯁꯦ ꯏꯆꯥꯃꯛꯅꯤ ꯈꯜꯂꯤꯕꯅꯤ꯫" ꯂꯩꯆꯤꯜ ꯃꯥꯁꯨ ꯊꯃꯣꯏꯗ ꯄꯦꯜꯂꯤ ꯋꯥꯍꯩ ꯑꯗꯣ ꯏꯅꯨꯡ ꯅꯨꯡꯉꯥꯏꯔꯛꯇ꯭ꯔꯦ꯫ ꯊꯣꯏꯕ ꯃꯥꯁꯨ ꯃꯃꯧ ꯎꯕꯗ, "ꯏꯕꯦꯝꯃ, ꯅꯪ ꯂꯥꯛꯄ ꯐꯔꯦ꯫ ꯅꯃꯥ ꯑꯁꯤꯁꯨ ꯅꯍꯥꯟꯗꯒꯤ ꯆꯥꯛ ꯆꯥꯎ ꯍꯥꯏꯕ ꯌꯥꯗ꯭ꯔꯤꯕꯅꯤ꯫ ꯈꯔ ꯊꯦꯝꯂꯒ ꯄꯤꯖꯔꯣ꯫" "ꯍꯣꯏ ꯄꯥꯕꯨꯡ, ꯀꯩꯒꯤ ꯆꯥꯛ ꯆꯥꯗ꯭ꯔꯤꯅꯣ ꯏꯃꯥ? ꯆꯥꯛ ꯆꯥꯁꯤ ꯂꯥꯛꯑꯣ꯫" "ꯑꯩ ꯆꯥꯅꯤꯡꯗꯦ꯫" "ꯑꯩ ꯋꯥꯔꯧꯒꯅꯤ ꯏꯃꯥ, ꯅꯪꯅ ꯆꯥꯗ꯭ꯔꯗꯤ ꯑꯩ ꯋꯥꯔꯧꯒꯅꯤ꯫" "ꯆꯥꯔꯒꯦ ꯏꯃꯥ, ꯆꯥꯔꯒꯦ꯫" ꯂꯩꯆꯤꯜ ꯆꯥꯛꯈꯨꯝꯗ ꯆꯪꯈꯤꯗꯨꯅ ꯆꯥꯛ ꯑꯗꯣ ꯈꯣꯠꯂꯒ ꯁ꯭ꯄꯨꯟ ꯑꯃꯅ ꯏꯜꯂꯤ꯫ ꯔꯤꯅꯥꯁꯨ ꯄꯤꯔꯥꯡ ꯇꯥꯅ ꯇꯥꯅ ꯆꯥꯔꯤ꯫ ꯂꯩꯆꯤꯜ ꯃꯥꯒꯤ ꯋꯥꯈꯜꯗꯁꯨ, "ꯏꯃꯥ, ꯅꯪꯁꯨ ꯑꯩꯒꯤ ꯑꯄꯣꯛꯄꯤ ꯏꯃꯥꯒꯨꯝꯕꯅꯤ꯫ ꯅꯪꯒꯤ ꯅꯆꯥ ꯑꯃ ꯂꯩꯈꯤꯗ꯭ꯔꯦ꯫ ꯑꯩꯅ ꯀꯩꯗꯧꯅꯨꯡꯗ ꯗꯥꯕꯨ ꯍꯥꯠꯄ ꯉꯝꯂꯣꯏ꯫ ꯃꯇꯝꯗꯣ ꯌꯧꯔꯕ ꯃꯤꯀꯨꯞꯇ ꯃꯥꯅ ꯑꯩꯕꯨ ꯍꯥꯠꯄ ꯑꯣꯏꯔꯁꯅꯨ꯫ ꯏꯃꯥ, ꯑꯩꯕꯨ ꯋꯥꯔꯧꯅꯨ꯫ ꯄꯨꯟꯁꯤ ꯆꯨꯞꯄ ꯅꯅꯥꯛꯇ ꯂꯩꯕ ꯉꯝꯂꯣꯏꯗꯧꯔꯤ꯫" ꯎꯔꯤ, ꯉꯁꯥꯏ ꯃꯈꯩ ꯅꯨꯄꯥ ꯑꯗꯣ ꯌꯦꯡꯂꯤꯕꯅꯤ ꯅꯨꯄꯤ ꯃꯥꯒꯤ ꯃꯇꯧ꯫ ꯀꯔꯤꯅꯣ ꯈꯪꯗ ꯊꯃꯣꯏ ꯑꯗꯣ ꯈꯪꯁꯣꯟ ꯁꯣꯟꯊꯔꯛꯇꯨꯅ ꯏꯅꯨꯡ ꯅꯨꯡꯁꯤꯕ ꯐꯥꯎꯔꯛꯏ꯫ ꯉꯥꯏꯍꯥꯛꯇꯪ ꯈꯜꯂꯨꯗꯦ ꯃꯥꯁꯦ ꯀꯅꯥꯅꯣ꯫ ꯅꯨꯄꯤ ꯃꯥꯒꯤ ꯇꯊꯣꯠꯂ ꯃꯥꯏꯊꯣꯡꯗ ꯄꯟꯗꯨꯅ ꯏꯔꯥ ꯊꯥꯡꯂꯛꯂꯤ꯫ ꯃꯁꯥꯅ ꯐꯥꯎꯕ ꯈꯪꯖꯗꯦ ꯀꯔꯤ ꯃꯔꯝꯒꯤ ꯊꯥꯡꯂꯛꯂꯤꯕ ꯃꯤꯠꯂꯨ ꯄꯤꯔꯥꯡꯅꯣ꯫ ꯉꯥꯏꯍꯥꯛ ꯌꯦꯡꯂꯝꯂꯒ ꯃꯥꯒꯤ ꯀꯥ ꯇꯝꯅ ꯀꯥꯈꯤ꯫ ꯂꯩꯆꯤꯜ ꯃꯥꯁꯨ ꯃꯃꯥꯕꯨ ꯉꯥꯏꯍꯥꯛ ꯑꯗꯨꯝ ꯂꯩꯍꯜꯂꯝꯂꯒ ꯃꯊꯛꯇ ꯀꯥꯔꯛꯏ꯫ ꯂꯨꯆꯤꯡꯕꯅ ꯀꯥꯗ ꯂꯦꯞꯇꯣꯞ ꯃꯦꯠꯂꯒ ꯂꯩꯔꯝꯕꯗ ꯆꯪꯁꯤꯜꯂꯛꯇꯨꯅ, "ꯍꯟꯗꯛ ꯃꯤꯆꯝ ꯃꯌꯥꯝ ꯑꯃ ꯁꯤꯔꯦ꯫ ꯅꯈꯣꯏ ꯗꯦꯃꯣꯟꯁꯤꯡꯁꯦ ꯌꯥꯝ ꯐꯠꯇꯦ꯫ ꯀꯔꯤꯁꯨ ꯈꯪꯖꯗꯕ ꯃꯌꯥꯝ ꯑꯁꯦ ꯍꯥꯠꯇꯣꯛꯄꯤꯔꯦ꯫" ꯂꯨꯆꯤꯡꯕ ꯍꯟꯅ ꯐꯥꯎꯕ ꯌꯦꯡꯂꯛꯇꯦ, ꯈꯨꯝꯂꯛꯄꯗꯤ ꯂꯥꯏꯔꯗꯅ꯫ ꯃꯈꯥ ꯇꯥꯏ ꯃꯥꯁꯨ, "ꯅꯣꯏꯅ ꯌꯥꯝ ꯐꯠꯇ꯭ꯔꯤꯁꯦ ꯀꯩꯒꯤꯅꯣ? ꯃꯤꯒꯤ ꯊꯃꯣꯏꯕꯨ ꯂꯥꯛꯅꯕꯁꯨ ꯌꯥꯝ ꯍꯩ꯫ ꯊꯃꯣꯏ ꯊꯨꯒꯥꯏꯕ, ꯃꯤ ꯍꯥꯠꯄꯁꯤꯔꯣ ꯅꯣꯏꯒꯤ ꯅꯊꯧꯁꯦ?" ꯍꯟꯗꯛꯇꯤ ꯅꯨꯄꯥꯗꯣ ꯅꯣꯡꯈꯠꯂꯒ ꯌꯦꯡꯂꯛꯏ, ꯑꯗꯨꯒ, "ꯅꯊꯧ ꯇꯧꯖꯔꯨꯁꯨ ꯆꯠꯂꯣ꯫" ꯂꯨꯆꯤꯡꯕꯒꯤ ꯄꯥꯝꯕꯣꯝ ꯑꯅꯤ ꯑꯗꯨꯗ ꯃꯈꯨꯠ ꯑꯗꯨꯅ ꯄꯥꯏꯔꯒ ꯅꯣꯟꯊꯔꯛꯏ ꯃꯥꯏꯊꯣꯡ ꯑꯗꯣ꯫ ꯃꯥꯡꯗ ꯂꯩꯔꯤꯕ ꯂꯦꯞꯇꯣꯞ ꯑꯗꯨꯗ ꯃꯤꯠꯐꯝ ꯇꯥꯈꯤ ꯅꯨꯄꯤ ꯑꯗꯨꯒꯤ꯫ ꯍꯥꯟꯅ ꯌꯦꯡꯂꯝꯕ ꯅꯨꯄꯥ ꯃꯥꯗꯤ ꯑꯗꯨꯛ ꯅꯛꯅ ꯃꯥꯏꯊꯣꯡ ꯑꯗꯣ ꯂꯩꯔꯛꯄꯗ ꯊꯃꯣꯏ ꯑꯗꯨꯁꯨ ꯈꯣꯟꯖꯦꯜ ꯌꯥꯡꯈꯠꯂꯛꯏ꯫ ꯃꯥꯅ ꯂꯩꯆꯤꯜ ꯃꯥꯒꯤ ꯃꯥꯏꯊꯣꯡꯗ, ꯂꯩꯆꯤꯜꯅ ꯂꯦꯞꯇꯣꯞꯀꯤ ꯁ꯭ꯀ꯭ꯔꯤꯟꯗ꯫ ꯉꯥꯏꯍꯥꯛꯇꯤ ꯇꯨꯃꯤꯟꯅ ꯌꯦꯡꯉꯤ꯫ ꯂꯩꯆꯤꯜ ꯍꯥꯏꯔꯛꯏ ꯇꯞꯅ, "ꯅꯣꯏꯅ ꯗꯥꯏꯃꯟꯁꯤ ꯊꯤꯔꯤꯁꯦ ꯀꯩꯒꯤꯅꯣ? ꯗꯥꯏꯃꯟ ꯑꯗꯨꯒꯤ ꯃꯄꯨ ꯀꯅꯥꯅꯣ?" ꯋꯥ ꯉꯥꯡꯂꯛꯑꯕꯗ ꯃꯪꯗꯨꯅ ꯂꯩꯔꯝꯕ ꯃꯍꯥꯛꯁꯨ ꯒ꯭ꯌꯥꯟ ꯂꯥꯛꯇꯨꯅ ꯂꯠ ꯂꯠ ꯇꯧꯗꯨꯅ, "ꯃꯄꯨ, ꯑꯩꯅꯤ꯫" ꯂꯩꯆꯤꯜ ꯃꯥꯁꯨ ꯌꯦꯡꯂꯛꯇꯨꯅ, "ꯑꯁꯦꯡꯕ ꯃꯄꯨ ꯀꯅꯥꯅꯣ?" "ꯑꯩꯅ ꯐꯥꯒꯤ ꯇꯧꯒꯗ꯭ꯔꯣ? ꯑꯩꯅꯤ ꯃꯄꯨꯗꯣ꯫" "ꯗꯥꯏꯃꯟ ꯑꯗꯣ ꯐꯪꯂꯗꯤ ꯆꯠꯀꯗꯧꯔꯕ꯭ꯔꯥ ꯃꯐꯝꯁꯦ ꯊꯥꯗꯣꯛꯂꯒ?" "ꯑꯩꯅ ꯐꯪꯂꯕꯗꯤ ꯆꯠꯈꯤꯅꯤ꯫ ꯑꯇꯣꯞꯄ ꯗꯦꯃꯣꯟ ꯑꯃꯅ ꯐꯪꯈ꯭ꯔꯕꯗꯤ ꯃꯥꯂꯦꯝ ꯑꯁꯦ ꯃꯣꯏꯅ ꯄꯥꯅꯕ ꯍꯣꯠꯅꯔꯛꯀꯅꯤ꯫" "ꯗꯥꯏꯃꯟ ꯑꯗꯣ?" ꯍꯥꯏꯕ ꯂꯣꯏꯗ꯭ꯔꯤꯉꯩ ꯀꯣꯜ ꯑꯃ ꯂꯥꯛꯏ꯫ ꯂꯩꯆꯤꯜ ꯃꯥꯁꯨ ꯍꯟꯗꯣꯛꯇꯨꯅ ꯄꯥꯏ꯫ "ꯙꯅꯨ, ꯀꯩ ꯂꯩꯔꯦ? ꯅꯪꯗꯤ ꯌꯨꯝꯗ ꯂꯩꯔꯝꯗꯦ, ꯀꯥꯏ ꯂꯩꯒꯦ?" "ꯑꯩ ꯍꯜꯂꯦ꯫ ꯑꯁ, ꯊꯕꯛ ꯑꯃ ꯂꯩꯔꯦ, ꯅꯪ ꯂꯥꯛꯄ ꯌꯥꯒꯗ꯭ꯔꯣ?" "ꯍꯪꯉꯛꯈꯤꯒꯦ꯫" ꯂꯨꯆꯤꯡꯕꯗꯣ ꯑꯣꯟꯁꯤꯜꯂꯒ, "ꯏꯃꯥꯟꯅꯕꯤ ꯑꯃ ꯎꯅꯔꯨꯒꯦ, ꯌꯥꯕ꯭ꯔꯥ?" "ꯎꯅꯔꯒ ꯀꯅꯥ ꯑꯃꯨꯛ ꯍꯥꯠꯅꯕ ꯂꯥꯂꯣꯡ ꯁꯤꯟꯒꯦ ꯈꯜꯂꯤꯅꯣ? ꯅꯊꯟ ꯆꯠꯄ ꯌꯥꯔꯣꯏ꯫ ꯂꯥꯛꯑꯣ, ꯑꯩꯒ ꯆꯠꯁꯤ꯫" ꯍꯥꯏꯅ ꯂꯦꯞꯇꯣꯞ ꯈꯨꯝꯖꯤꯟꯈ꯭ꯔꯦ꯫ ꯂꯨꯆꯤꯡꯕꯅ ꯒꯥꯔꯤꯁꯨ ꯄꯥꯏꯗꯨꯅ ꯊꯣꯛꯈꯤꯕꯗ ꯂꯩꯆꯤꯜꯁꯨ ꯍꯥꯊꯨꯅ ꯃꯅꯤꯡ ꯑꯗꯨꯗ ꯏꯟꯅꯔꯛꯏ꯫ ꯑꯁꯣꯝꯗꯁꯨ ꯇꯅꯨ ꯍꯣꯏ, ꯂꯣꯌꯥ ꯍꯣꯏ, ꯂꯩꯆꯤꯜ ꯃꯥꯕꯨ ꯂꯥꯛꯄ ꯉꯥꯏꯔꯤ꯫ ꯂꯩꯁꯅꯥꯗꯤ ꯄꯥꯈꯠꯄꯗ ꯂꯣꯏꯔꯦ꯫ ꯂꯩꯔꯤꯕ ꯔꯦꯀꯣꯔꯗꯔꯗꯨꯗ ꯌꯥꯎꯔꯝꯕ ꯔꯦꯀꯣꯔꯗ ꯑꯗꯣ ꯑꯃꯨꯛ ꯇꯥꯏ꯫ "ꯑꯩꯈꯣꯏꯒꯤ ꯊꯕꯛ ꯂꯣꯏꯔꯒ ꯍꯟꯇꯔ, ꯗꯦꯃꯣꯟ, ꯋꯤꯠꯁ ꯄꯨꯝꯅꯃꯛ ꯍꯥꯠꯀꯗꯕꯅꯤ꯫ ꯑꯩ ꯍꯟꯇꯔ ꯑꯃ ꯑꯣꯏꯔꯕꯁꯨ ꯗꯥꯏꯃꯟ ꯑꯗꯣ ꯄꯥꯝꯃꯤ꯫" ꯂꯣꯌꯥꯅ ꯆꯩꯔꯛꯏ꯫ "ꯂꯩꯁꯅꯥ, ꯍꯟꯖꯤꯟ ꯍꯟꯖꯤꯟ ꯇꯥꯔꯅꯨ ꯌꯥꯔꯦ꯫" ꯇꯅꯨꯅ, "ꯑꯥꯗ ꯂꯥꯛꯏꯗꯣ, ꯒꯥꯔꯤ ꯑꯃ ꯊꯧꯔꯛꯏꯁꯦ꯫ ꯃꯣꯏ ꯍꯁꯕꯦꯟ ꯌꯥꯎꯋꯦ꯫" ꯂꯩꯆꯤꯜꯒ ꯂꯨꯆꯤꯡꯕꯒ ꯒꯥꯔꯤ ꯊꯧꯖꯤꯜꯂꯛꯂꯒ ꯈꯥꯝꯗꯨꯅ ꯀꯨꯝꯂꯛꯏ꯫ ꯇꯅꯨꯅ ꯏꯪꯒꯤꯠ ꯑꯃ ꯇꯧꯔꯛꯄꯗꯣ ꯈꯪꯂꯗꯨꯅ, "ꯒꯥꯔꯤꯗ ꯑꯗꯨꯝ ꯂꯩꯕꯤꯔꯝꯃꯣ꯫" "ꯌꯥꯔꯣꯏ, ꯅꯣꯏꯅ ꯍꯥꯠꯅꯕ ꯄ꯭ꯂꯥꯟ ꯑꯃꯨꯛ ꯁꯤꯜꯂꯗꯤ꯫" ꯍꯥꯏꯅ ꯅꯝꯗꯨꯅ ꯏꯟꯅꯔꯛꯏ꯫ ꯇꯅꯨ ꯍꯣꯏꯅ ꯂꯩꯔꯤꯕ ꯃꯐꯝ ꯑꯗꯨ ꯌꯧꯕꯒ ꯇꯅꯨꯅ, "ꯐꯝꯃꯣ ꯂꯩꯆꯤꯜ, ꯂꯨꯆꯤꯡꯕ ꯐꯝꯃꯣ꯫" ꯑꯅꯤꯗꯨꯁꯨ ꯅꯣꯛꯃꯤ ꯅꯣꯛꯃꯤ ꯐꯝꯂꯛꯏ꯫ ꯇꯅꯨꯅ, "ꯑꯔꯨꯕ ꯋꯥꯔꯤꯅꯤ" ꯍꯥꯏꯅ ꯂꯨꯆꯤꯡꯕꯗ ꯌꯦꯡꯉꯤ꯫ ꯃꯤꯠꯌꯦꯡ ꯑꯗꯣ ꯚꯥꯞ ꯇꯥꯔꯕ ꯂꯩꯆꯤꯜꯅ, "ꯀꯩꯁꯨ ꯇꯧꯔꯣꯏ, ꯃꯥ ꯂꯣꯏ ꯈꯪꯕꯅꯤ꯫" ꯋꯥꯍꯩ ꯑꯁꯤꯃ ꯍꯥꯏꯈꯤ꯫ ꯇꯅꯨꯅ, "ꯃꯥꯡꯗ ꯂꯩꯔꯤꯁꯦ ꯍꯟꯇꯔꯅꯤ, ꯅꯪꯒꯨꯝꯕ꯫" ꯂꯨꯆꯤꯡ ꯐꯠ ꯑꯅꯤꯗꯨꯗ ꯌꯦꯡꯉꯤ꯫ ꯈꯖꯤꯛ ꯀꯤꯕꯒꯨꯝ ꯅꯠꯇ꯭ꯔꯒ ꯍꯩꯅꯗ꯭ꯔꯤꯔꯥ ꯑꯃ ꯇꯧꯔꯛꯂꯤ ꯍꯟꯇꯔꯅꯤ ꯍꯥꯏꯕ ꯑꯗꯨꯗ꯫ ꯂꯩꯆꯤꯜ ꯃꯈꯨꯠ ꯇꯤꯡꯊꯣꯛꯑꯒ ꯑꯅꯤꯗꯨ ꯃꯈꯨꯠ ꯁꯣꯛꯅꯩ꯫ ꯂꯣꯌꯥꯗ ꯁꯣꯛꯈꯤꯕ ꯃꯤꯀꯨꯞꯇ ꯂꯨꯆꯤꯡꯕ ꯀꯔꯤ ꯈꯪꯗ ꯁꯥꯎꯅꯤꯡꯂꯛꯏ꯫ ꯂꯣꯌꯥꯅ, "ꯐꯔꯦ, ꯑꯩꯈꯣꯏ ꯄꯣꯏꯟꯗ ꯂꯥꯛꯑꯁꯦ" ꯍꯥꯏꯅ ꯔꯦꯀꯣꯔꯗ ꯑꯗꯨ ꯊꯥꯔꯛꯏ꯫ ꯂꯨꯆꯤꯡꯕ ꯃꯅꯥ ꯊꯥꯡꯒꯠꯂꯒ ꯇꯥꯏ꯫ ꯔꯦꯀꯣꯔꯗ ꯑꯗꯣ ꯇꯥꯕ ꯂꯣꯏꯔꯕ ꯃꯇꯨꯡ ꯍꯥꯏꯔꯛꯏ ꯂꯩꯁꯅꯥꯅ, "ꯍꯟꯇꯔ ꯃꯔꯛꯇꯒꯤ ꯈ꯭ꯋꯥꯏꯗꯒꯤ ꯁꯛꯇꯤ ꯂꯩꯕ ꯍꯟꯇꯔꯅꯤ꯫ ꯃꯥꯅ ꯀꯔꯤꯒꯨꯝꯕ ꯑꯩꯈꯣꯏꯒꯤ ꯃꯤꯆꯪꯗ ꯂꯦꯞꯂꯝꯂꯕ, ꯑꯩꯈꯣꯏꯅ ꯉꯝꯒꯅꯤ꯫ ꯑꯗꯨꯕꯨ ꯔꯦꯀꯣꯔꯗꯔꯁꯦ ꯌꯥꯝ ꯀꯥꯟꯅꯩ꯫ ꯑꯩꯈꯣꯏꯒꯤ ꯕꯣꯁ ꯑꯣꯏꯗꯨꯅ ꯃꯥꯅ ꯍꯥꯏꯕ ꯏꯜꯂꯛꯄꯅꯤ꯫ ꯑꯗꯨꯕꯨ ꯃꯥꯗꯤ ꯑꯩꯈꯣꯏꯕꯨ ꯎꯠꯆꯥꯏꯕ ꯑꯣꯏꯔꯝꯂꯤ꯫ ꯍꯟꯇꯔ ꯏꯂꯛꯇꯁꯨ ꯐꯠꯇꯕ ꯍꯥꯏꯕꯗꯣ ꯃꯥꯅꯤ꯫ ꯃꯥ ꯀꯅꯥꯁꯨ ꯅꯠꯇꯦ, ꯍꯣꯁꯄꯤꯇꯥꯜ ꯑꯗꯨꯒꯤ ꯄꯦꯁꯦꯟ ꯃꯤꯂꯤꯅꯤ꯫" ꯂꯩꯆꯤꯜ ꯉꯛꯅ, "ꯃꯥꯗꯤ ꯀꯔꯤꯒꯤ?" "ꯗꯥꯏꯃꯟ ꯑꯗꯣ ꯍꯦꯛ ꯐꯪꯕꯒ ꯃꯥ ꯑꯩꯈꯣꯏ ꯄꯨꯝꯕ ꯍꯥꯠꯄꯒꯤ ꯄ꯭ꯂꯥꯟ ꯂꯩ꯫ ꯃꯔꯝ ꯑꯁꯤꯅ ꯗꯥꯏꯃꯟ ꯑꯁꯦ ꯑꯩꯈꯣꯏꯅ ꯍꯥꯟꯅ ꯄꯥꯏꯍꯧꯕ꯫" ꯂꯨꯆꯤꯡꯕꯗꯤ ꯋꯥꯈꯜ ꯑꯗꯣ ꯀꯔꯤꯅꯣ ꯍꯥꯏꯅ ꯈꯟꯈ꯭ꯔꯦ꯫ ꯂꯩꯆꯤꯜ ꯇꯞꯅ, "ꯗꯥꯏꯃꯟ ꯑꯗꯣ ꯐꯪꯂꯕꯗꯤ ꯀꯔꯤ ꯇꯧꯁꯦ ꯍꯥꯏꯕꯅꯣ?" ꯂꯩꯁꯅꯥꯅ, "ꯗꯥꯏꯃꯟ ꯑꯗꯣ ꯍꯦꯛ ꯐꯪꯕꯒ ꯃꯥꯂꯦꯝ ꯑꯁꯤꯗꯒꯤ ꯃꯥꯡꯍꯟꯈꯤꯒꯗꯕꯅꯤ꯫ ꯃꯤ ꯑꯃꯗꯁꯨ ꯁꯤꯟꯅꯈꯤꯕ ꯌꯥꯔꯣꯏ꯫ ꯗꯥꯏꯃꯣꯟꯁꯤꯡ ꯑꯌꯥꯝꯕ ꯍꯧꯖꯤꯛ ꯂꯣꯏꯅꯔꯛꯂꯕꯅꯤ꯫ ꯂꯩꯍꯧꯔꯤꯕ ꯗꯦꯃꯣꯟꯁꯤꯡ ꯑꯁꯦ ꯁꯥꯊꯤꯕ ꯉꯥꯛꯇꯅꯤ, ꯐꯠꯇꯕ꯫ ꯉꯁꯤꯗꯒꯤ ꯒ꯭ꯔꯨꯞ ꯑꯃ ꯁꯦꯝꯃꯛꯑꯒꯦ꯫" ꯂꯩꯆꯤꯜ ꯃꯥꯁꯨ ꯃꯀꯣꯛ ꯅꯣꯝꯃꯤ꯫ "ꯍꯣꯏ꯫" ꯃꯈꯣꯏ ꯃꯐꯝ ꯑꯗꯨꯗꯒꯤ ꯀꯥꯏꯅꯈ꯭ꯔꯦ꯫ ꯂꯣꯌꯥꯅ, "ꯗꯣꯛꯇꯔ, ꯑꯗꯨꯗꯤ ꯑꯩꯈꯣꯏ ꯑꯃꯨꯛ?" "ꯍꯣꯏ꯫" ꯇꯅꯨꯅ, "ꯆꯠꯂꯦꯀꯣ?" "ꯎꯝ꯫" ꯃꯈꯣꯏ ꯑꯍꯨꯝ ꯆꯠꯈꯤꯕꯒ ꯅꯨꯄꯥ ꯑꯗꯣ ꯑꯣꯟꯁꯤꯜꯂꯛꯇꯨꯅ, "ꯋꯥ, ꯄ꯭ꯂꯥꯟꯒꯗꯤ꯫ ꯀꯔꯤ ꯍꯥꯏꯕ? ꯑꯩꯁꯦ ꯐꯠꯇꯦꯕ꯫ ꯃꯤ ꯍꯥꯠꯂꯛꯀꯅꯤ ꯉꯁꯤ꯫" ꯂꯩꯆꯤꯜꯅ ꯇꯞꯅ ꯌꯥꯗꯅ ꯍꯥꯏꯔꯛꯏ, "ꯍꯟꯇꯔꯁꯤꯡ ꯄꯨꯟꯕꯗ ꯅꯪꯕꯨ ꯌꯥꯎꯍꯜꯂꯤꯁꯦ ꯑꯩꯅ ꯅꯪ ꯊꯥꯖꯗꯦ, ꯀꯃꯥꯏ ꯍꯥꯏꯗꯣꯏꯕ?" ꯍꯥꯏꯅ ꯅꯣꯛꯁꯤꯜꯂꯝꯗꯨꯅ ꯒꯥꯔꯤ ꯇꯞꯅ ꯆꯠꯈꯤ꯫ ꯅꯨꯄꯥ ꯃꯥꯁꯨ ꯉꯛꯂꯤ ꯉꯛꯂꯤ, "ꯆꯨꯝꯃꯤꯅꯦ" ꯍꯥꯏꯅ ꯃꯅꯤꯡ ꯑꯗꯨꯗ ꯏꯟꯅꯔꯛꯂꯦ꯫ ꯑꯅꯤ ꯑꯗꯨꯁꯨ ꯍꯟꯃꯤꯟꯅꯔꯛꯏ꯫ ꯃꯌꯨꯝ ꯌꯧꯔꯛꯄꯒ ꯑꯅꯤ ꯑꯗꯣ ꯆꯪꯂꯛꯏ꯫ ꯑꯗꯨꯕꯨ ꯃꯥꯡꯒꯣꯟ ꯀꯥꯒꯦ ꯈꯜꯂꯤꯉꯩ ꯔꯤꯅꯥ ꯀꯞꯇꯨꯅ ꯄ꯭ꯔꯞ ꯄ꯭ꯔꯞ ꯊꯣꯛꯂꯛꯂꯒ ꯂꯩꯆꯤꯜ ꯃꯥꯒꯤ ꯈꯖꯥꯏ ꯑꯗꯨꯗ ꯈꯨꯄꯥꯛ ꯑꯗꯨꯅ ꯁꯥꯐꯨ ꯀꯟꯅ ꯊꯥꯖꯤꯜꯂꯛꯏ꯫ ꯉꯥꯏꯍꯥꯛꯇꯤ ꯅꯨꯄꯤ ꯑꯗꯣ ꯆꯩꯅꯥ ꯑꯗꯨꯒ ꯆꯃꯝꯅꯕꯒ ꯃꯅꯤꯡ ꯈꯪꯍꯟ ꯍꯜꯂꯤ꯫ ꯃꯃꯥꯏ ꯑꯗꯨꯁꯨ ꯄꯥꯏꯁꯤꯟꯗꯨꯅ ꯂꯨꯆꯤꯡꯕꯗ ꯈꯪꯅꯤꯡꯅ ꯌꯦꯡꯂꯛꯄ ꯃꯤꯠꯌꯦꯡꯗ ꯔꯤꯅꯥꯅ ꯁꯥꯎꯅ, "ꯌꯨꯝ ꯑꯁꯤꯗ ꯆꯪꯂꯛꯑꯅꯨ꯫ ꯊꯥꯡꯖꯟꯒꯦ ꯍꯣꯠꯅꯔꯤꯕ ꯈꯣꯡꯊꯥꯡ ꯑꯗꯣ ꯃꯐꯝ ꯑꯁꯤꯗ ꯊꯥꯡꯖꯤꯜꯂꯛꯄ ꯌꯥꯔꯣꯏ ꯅꯪ꯫" ꯊꯣꯏꯕꯗꯤ ꯃꯈꯨꯠ ꯑꯅꯤꯅ ꯃꯃꯤꯠ ꯈꯨꯝꯗꯨꯅ ꯐꯝꯂꯤ꯫ ꯂꯨꯆꯤꯡꯕꯅ, "ꯀꯩꯅꯣ ꯏꯃꯥ?" ꯃꯥꯕꯨ ꯃꯌꯨꯝꯗ ꯊꯤꯜꯂꯨꯔꯣ ꯊꯣꯏꯕ꯫ ꯅꯪꯁꯦ ꯄꯪꯉꯤꯗ꯫ ꯑꯩꯈꯣꯏꯁꯨ ꯄꯪꯉꯝꯃꯤꯗ, ꯑꯁꯨꯛ ꯐꯠꯇꯕ꯫ ꯆꯠꯈ꯭ꯔꯣ꯫ ꯀꯗꯥꯏꯗꯒꯤ ꯊꯦꯡꯅꯔꯒ ꯑꯃꯨꯛ ꯄꯨꯔꯛꯏꯅꯣ ꯅꯪꯅ?" ꯂꯩꯆꯤꯜ ꯉꯛꯅ ꯏꯔꯥꯆꯦꯟꯅ, "ꯏꯃꯥ꯫" "ꯀꯧꯔꯛꯀꯅꯨ, ꯇꯥꯅꯤꯡꯗꯦ!" ꯍꯥꯏꯅ ꯁꯥꯎꯅ, "ꯅꯪꯅ ꯃꯐꯝ ꯑꯁꯤꯗ ꯅꯈꯣꯡ ꯊꯥꯡꯖꯤꯜꯂꯛꯑꯕ ꯏꯃꯥꯗꯤ ꯍꯤꯡꯅ ꯁꯤꯒꯅꯤ!" ꯂꯨꯆꯤꯡꯕ ꯀꯥꯈꯠꯂꯛꯂꯒ ꯃꯃꯥꯕꯨ ꯊꯦꯝꯃꯤ꯫ "ꯏꯃꯥ, ꯅꯪ ꯀꯩꯗꯧꯔꯦ? ꯑꯗꯨꯒꯨꯝꯕ ꯋꯥꯍꯩꯗꯣ ꯍꯥꯏꯒꯅꯨ꯫" ꯊꯃꯣꯏ ꯀꯥꯏꯔꯕ ꯅꯨꯄꯤ ꯑꯗꯨꯗꯤ ꯀꯞꯇꯨꯅ ꯆꯦꯟꯊꯣꯛꯈ꯭ꯔꯦ꯫ ꯂꯨꯆꯤꯡꯕꯁꯨ ꯃꯃꯥꯕꯨ ꯊꯦꯝꯂꯝꯂꯒ ꯍꯧꯒꯠꯂꯛꯏ꯫ ꯔꯤꯅꯥꯅ ꯃꯆꯥꯒꯤ ꯃꯈꯨꯠꯇ ꯐꯥꯔꯛꯏ꯫ "ꯆꯠꯈ꯭ꯔꯁꯅꯨ, ꯇꯥꯟꯅꯔꯨꯔꯅꯨ ꯏꯕꯨꯡꯉꯣ꯫" ꯂꯨꯆꯤꯡꯕ ꯇꯞꯅ ꯃꯃꯥꯒꯤ ꯃꯈꯨꯠ ꯁꯠꯇꯨꯅ, "ꯏꯃꯥ, ꯅꯆꯥꯕꯨ ꯋꯥꯔꯧꯅꯨ꯫" ꯔꯤꯅꯥ ꯀꯞꯇꯨꯅ, "ꯃꯥꯅ ꯂꯨꯔꯕ ꯏꯃꯥꯅ ꯂꯤꯒꯗꯧꯔꯤꯕ ꯋꯥꯔꯤ ꯑꯁꯦ ꯅꯪ ꯇꯥꯔꯔꯣꯏ ꯂꯦꯞꯂꯕ꯭ꯔꯥ? ꯏꯃꯥꯗꯒꯤ ꯃꯥꯅ ꯂꯨꯔꯕ?" ꯊꯣꯏꯕꯁꯨ, "ꯏꯕꯨꯡꯉꯣ, ꯅꯃꯥꯒꯤ ꯋꯥ ꯇꯥꯈꯣꯅꯦ ꯅꯪꯕꯣ꯫ ꯋꯥꯐꯝ ꯑꯁꯤ ꯇꯥꯈꯣ꯫ ꯄꯥꯕꯨꯡ, ꯏꯃꯥ, ꯑꯩꯕꯨ ꯋꯥꯔꯧꯅꯨ꯫ ꯃꯥ ꯌꯥꯎꯗ꯭ꯔꯕꯗꯤ ꯑꯩ ꯍꯤꯡꯕ ꯉꯝꯂꯣꯏ꯫ ꯏꯃꯥ, ꯅꯈꯣꯏꯅ ꯆꯃꯝꯅꯔꯤꯕ ꯑꯩꯅ ꯂꯣꯏꯅ ꯀꯣꯛꯍꯟꯒꯦ꯫ ꯑꯩꯕꯨ ꯉꯥꯏꯔꯝꯃꯨ, ꯏꯃꯥ꯫" ꯍꯥꯏꯅ ꯑꯃꯨꯛꯇꯪ ꯌꯦꯡꯂꯝꯂꯒ ꯌꯥꯡꯅ ꯆꯦꯜꯂꯛꯏ꯫ ꯅꯨꯄꯤ ꯃꯥꯅ ꯆꯦꯟꯈꯤꯕ ꯃꯥꯏꯀꯩ ꯑꯗꯨ ꯇꯝꯅ꯫ ꯌꯥꯡꯅ ꯆꯦꯟꯈꯤꯕ ꯅꯨꯄꯤ ꯑꯗꯨꯒꯤ ꯃꯥꯅ ꯍꯟꯒꯠꯂꯛꯇꯨꯅ ꯃꯈꯨꯠꯇ ꯄꯥꯏ꯫ ꯁꯣꯔꯣꯛꯅꯤ ꯂꯝꯕꯤꯅꯤ ꯀꯥꯎꯗꯨꯅ ꯈꯪꯀꯣꯟ ꯀꯣꯟꯁꯤꯟꯗꯨꯅ ꯃꯀꯣꯛ ꯑꯗꯨꯗ ꯅꯥꯟꯊꯕꯤꯔꯛꯏ꯫ ꯂꯩꯆꯤꯜ ꯃꯥꯁꯨ ꯀꯞꯇꯨꯅ ꯂꯨꯆꯤꯡꯕꯗ ꯃꯥꯕꯨ ꯊꯥꯗꯣꯛꯅꯨ ꯃꯇꯥꯒꯨꯝ ꯀꯣꯜꯂꯛꯏ꯫ ꯃꯆꯤꯟꯗꯁꯨ, "ꯂꯨꯆꯤꯡꯕ, ꯅꯪꯗꯤ ꯋꯥꯈꯜ ꯇꯥꯗ꯭ꯔꯦ꯫ ꯑꯗꯨꯕꯨ ꯑꯩ ꯅꯪꯕꯨ ꯌꯥꯝ ꯅꯨꯡꯁꯤꯌꯦ꯫ ꯏꯃꯥꯅ ꯍꯥꯏꯔꯤꯕꯁꯤꯡ ꯑꯁꯦ ꯑꯩ ꯀꯩꯅꯣ ꯍꯥꯏꯕ ꯈꯪꯗꯦ꯫ ꯍꯟꯗꯛꯁꯨ ꯅꯪꯕꯨ ꯑꯩ ꯂꯥꯟꯅ ꯂꯧꯒꯗꯧꯔꯤꯕ꯭ꯔꯥ? ꯍꯟꯗꯛꯇꯤ ꯂꯥꯟꯅ ꯂꯧꯕꯤꯔꯅꯨ꯫ ꯑꯩꯁꯤ ꯃꯃꯥ ꯑꯣꯏꯗꯧꯔꯦ, ꯂꯨꯆꯤꯡꯕ꯫" ꯂꯨꯆꯤꯡꯕ ꯉꯛꯅ ꯃꯃꯤꯠ ꯂꯪꯊꯣꯔꯛꯏ꯫ ꯃꯥꯏꯊꯣꯡ ꯑꯗꯣ ꯑꯁꯥꯎꯕꯒꯤ ꯃꯥꯏꯊꯣꯡ ꯑꯗꯨꯃꯗꯤ ꯑꯣꯏꯔꯝꯗ꯭ꯔꯦ꯫ ꯅꯣꯛꯐꯦꯠ ꯇꯧꯅ ꯍꯦꯟꯅ ꯆꯦꯟꯅ ꯀꯣꯟꯁꯤꯜꯂꯛꯏ ꯅꯨꯄꯥ ꯃꯥꯅ꯫ ꯍꯨꯝꯖꯤꯜꯂꯛꯄ ꯃꯥꯂꯪꯕ ꯍꯔꯥꯎꯅ ꯍꯨꯝꯂꯛꯏ꯫ ꯅꯨꯃꯤꯗꯥꯡ ꯋꯥꯏꯔꯝꯒꯤ ꯅꯣꯡ ꯄꯨꯕ ꯂꯩꯆꯤꯜ ꯃꯥꯕꯨ ꯅꯣꯡꯖꯥꯕꯤ ꯃꯥꯅ ꯁꯥꯏꯗꯠꯂꯗꯨꯅ ꯃꯥꯡꯍꯟꯂꯔꯦ꯫ ꯏꯉꯥꯡ ꯉꯥꯡꯕ ꯑꯇꯤꯌꯥꯗ ꯆꯦꯛꯂꯥꯁꯤꯡꯅ ꯀꯣꯏꯅ ꯄꯥꯏꯈ꯭ꯔꯦ꯫ ꯅꯥꯀꯟ ꯑꯗꯨꯗ ꯍꯧꯔꯝꯕ ꯑꯉꯥꯡꯕ ꯒꯨꯜꯃꯣꯍꯔ ꯄꯥꯝꯕꯤ ꯑꯗꯨꯒꯤ ꯂꯩꯅꯥꯁꯤꯡ ꯑꯗꯣ ꯍꯨꯝꯂꯛꯄꯗ ꯃꯥꯂꯪꯕ ꯃꯥꯅ ꯄꯨꯗꯨꯅ ꯑꯅꯤ ꯑꯗꯨꯒꯤ ꯃꯅꯥꯛꯇ ꯇꯞꯅ ꯇꯞꯅ ꯄꯥꯏꯊꯔꯛꯏ꯫ ꯊꯥꯗꯣꯛꯂꯔꯣꯏ ꯃꯇꯥꯒꯨꯝ ꯆꯦꯠꯅꯁꯨ ꯀꯣꯟꯈ꯭ꯔꯦ, ꯌꯥꯝꯅ ꯆꯦꯠꯅ꯫ ꯊꯋꯥꯏꯒꯤ ꯁꯅꯥꯅꯤ ꯈꯟꯗꯨꯅ ꯅꯨꯡꯁꯤꯕꯤꯅꯤ, ꯆꯥꯟꯅꯊꯣꯏꯔꯕꯤꯅꯤ ꯀꯧꯔꯛꯈꯤ ꯊꯃꯣꯏ ꯍꯨꯕ ꯈꯣꯟꯖꯦꯜꯗ ꯏꯔꯥꯊꯥꯡꯅ ꯅꯨꯡꯁꯤꯅ꯫ ꯁꯅꯥ꯫